ꯑꯥꯀꯥꯁꯕꯥꯅꯤ ꯏꯝꯐꯥꯜ, ꯃꯣꯏꯔꯥꯡꯊꯦꯝ ꯌꯥꯏꯕꯤꯅ ꯄꯥꯎ ꯄꯥꯖꯔꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ PM ꯖꯟꯃꯥꯟ ꯑꯃꯁꯨꯡ DA ꯖꯒ꯭ꯋꯥꯒꯤ ꯃꯈꯥꯗ ꯆꯤꯡꯒꯤ ꯖꯤꯂꯥꯁꯤꯡꯗ ꯁꯤꯖꯤꯟꯅꯅꯕ ꯃꯣꯕꯥꯏꯜ ꯃꯦꯗꯤꯀꯦꯜ ꯌꯨꯅꯤꯠ 13 ꯉꯁꯤ ꯂꯝ ꯊꯥꯈ꯭ꯔꯦ꯫ ꯂꯝꯐꯦꯜꯄꯥꯠꯇ ꯂꯩꯕ ꯗꯥꯏꯔꯦꯛꯇꯣꯔꯦꯠ ꯑꯣꯐ ꯍꯦꯜꯊ ꯁꯔꯚꯤꯁꯦꯁꯇ ꯄꯥꯡꯊꯣꯛꯄ ꯊꯧꯔꯝ ꯑꯃꯗ ꯃꯣꯕꯥꯏꯜ ꯃꯦꯗꯤꯀꯦꯜ ꯌꯨꯅꯤꯠꯁꯤꯡ ꯑꯗꯨ ꯂꯝ ꯊꯥꯈꯤꯕꯅꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯃꯨꯈ꯭ꯌ ꯃꯟꯇ꯭ꯔꯤꯅ ꯍꯥꯏ, ꯌꯨꯅꯤꯠꯁꯤꯡ ꯑꯁꯤꯅ ꯑꯊꯥꯞꯄ ꯃꯅꯨꯡ ꯍꯟꯖꯤꯟꯕ ꯃꯐꯝꯗ ꯑꯅꯥ ꯂꯥꯌꯦꯡꯒꯤ ꯈꯨꯗꯣꯡꯆꯥꯕ ꯐꯪꯕ ꯍꯦꯟꯒꯠꯍꯜꯂꯒꯅꯤ ꯑꯃꯁꯨꯡ ꯑꯩꯈꯣꯏꯒꯤ ꯃꯤꯌꯥꯝꯗ ꯇꯉꯥꯏꯐꯗꯕ ꯃꯦꯗꯤꯀꯦꯜ ꯁꯔꯚꯤꯁꯁꯤꯡ ꯍꯦꯟꯅ ꯅꯤꯡꯊꯤꯅ ꯐꯪꯍꯟꯕ ꯉꯝꯂꯒꯅꯤ꯫ ꯃꯨꯈ꯭ꯌ ꯃꯟꯇ꯭ꯔꯤꯅ ꯍꯥꯏ, ꯃꯅꯤꯄꯨꯔ ꯁꯔꯀꯥꯔꯅ ꯃꯇꯝ ꯄꯨꯝꯅꯃꯛꯇ ꯑꯅꯥ ꯂꯥꯌꯦꯡꯒꯤ ꯊꯕꯛ ꯍꯦꯟꯅ ꯐꯒꯠꯍꯟꯅꯕ ꯑꯃꯁꯨꯡ ꯃꯤꯄꯨꯝ ꯈꯨꯗꯤꯡꯃꯛꯇ ꯍꯦꯟꯅ ꯃꯁꯥ ꯃꯎ ꯐꯕ ꯈꯨꯟꯅꯥꯏ ꯑꯃ ꯁꯦꯝꯒꯠꯅꯕꯒꯤ ꯑꯆꯦꯠꯄ ꯐꯤꯔꯦꯞ ꯊꯝꯂꯤ꯫ ꯅꯦꯁꯅꯦꯜ ꯄꯤꯄꯜꯁ ꯄꯥꯔꯇꯤ, NPPꯒꯤ ꯆꯍꯤꯒꯤ ꯖꯦꯅꯔꯦꯜ ꯃꯤꯇꯤꯡ ꯁꯤꯂꯣꯡꯗ ꯄꯥꯡꯊꯣꯛꯈ꯭ꯔꯦ꯫ ꯃꯗꯨꯗ NPP Manipur state unit ꯌꯥꯎꯅ ꯑꯋꯥꯡ ꯅꯣꯡꯄꯣꯛꯀꯤ ꯔꯥꯖ꯭ꯌ ꯄꯨꯝꯅꯃꯛ ꯑꯃꯁꯨꯡ ꯂꯩꯕꯥꯛꯀꯤ ꯑꯇꯩ ꯔꯥꯖ꯭ꯌ 14ꯒꯤ ꯃꯤꯍꯨꯠꯁꯤꯡ ꯁꯔꯨꯛ ꯌꯥꯈꯤ꯫ NPP ꯃꯅꯤꯄꯨꯔꯒꯤ ꯄ꯭ꯔꯁꯤꯗꯦꯟꯠ ꯂꯣꯔꯍꯣ S ꯐꯣꯖꯦꯅ ꯃꯤꯇꯤꯡ ꯑꯗꯨꯗ ꯃꯅꯤꯄꯨꯔ ꯌꯨꯅꯤꯠꯀꯤ ꯆꯍꯤꯒꯤ ꯔꯤꯄꯣꯔꯠ ꯄꯨꯊꯣꯛꯈꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯗꯜ ꯑꯁꯤꯅ ꯍꯥꯏ, ꯗꯜ ꯑꯁꯤꯒꯤ ꯋꯥꯈꯜꯂꯣꯟ ꯍꯦꯟꯅ ꯆꯦꯠꯁꯤꯜꯍꯟꯅꯕ ꯑꯃꯁꯨꯡ ꯑꯩꯈꯣꯏꯒꯤ ꯃꯤꯌꯥꯝꯒꯤ ꯒ꯭ꯔꯣꯊ ꯑꯃꯁꯨꯡ ꯆꯥꯎꯈꯠꯄ ꯍꯦꯟꯒꯠꯍꯟꯅꯕ ꯄꯨꯟꯅ ꯍꯣꯠꯅꯃꯤꯟꯅꯕꯒꯤ ꯑꯆꯦꯠꯄ ꯐꯤꯔꯦꯞ ꯂꯩ꯫ ꯁꯪꯒꯤꯠ ꯅꯥꯇꯛ ꯑꯦꯀꯥꯗꯃꯤ ꯅ꯭ꯌꯨ ꯗꯦꯜꯂꯤꯒꯤ ꯀꯟꯁꯇꯤꯇ꯭ꯌꯨꯑꯦꯟꯠ ꯌꯨꯅꯤꯠ ꯑꯃ ꯑꯣꯏꯔꯤꯕ ꯖꯦꯟ ꯃꯅꯤꯄꯨꯔ ꯗꯥꯟꯁ ꯑꯦꯀꯥꯗꯃꯤꯒꯤ ꯗꯥꯏꯔꯦꯛꯇꯔ ꯕꯤꯂꯥꯁ ꯄꯨꯈ꯭ꯔꯝꯕꯝꯅ ꯉꯔꯥꯡ ꯂꯣꯛ ꯚꯕꯟꯗ ꯗꯥꯟꯁ ꯑꯦꯀꯥꯗꯃꯤ ꯑꯁꯤꯒꯤ ꯆꯦꯌꯔꯃꯦꯟꯁꯨ ꯑꯣꯏꯔꯤꯕ ꯔꯥꯖ꯭ꯌꯄꯥꯜ ꯑꯖꯣꯏ ꯀꯨꯃꯥꯔ ꯚꯜꯂꯥꯒ ꯎꯅꯈ꯭ꯔꯦ꯫ ꯎꯅꯕ ꯑꯗꯨꯗ ꯑꯦꯀꯥꯗꯃꯤ ꯑꯁꯤꯒꯤ ꯃꯔꯤ ꯂꯩꯅꯕ ꯋꯥꯐꯝ ꯀꯌꯥ ꯑꯃꯁꯨꯡ ꯍꯧꯖꯤꯛ ꯄꯥꯏꯈꯠꯂꯤꯕ ꯊꯕꯛꯁꯤꯡꯒꯤ ꯃꯇꯥꯡꯗ ꯈꯟꯅꯈꯤ꯫ ꯎꯅꯕ ꯑꯗꯨꯗ ꯃꯅꯤꯄꯨꯔꯤ ꯀꯜꯆꯔꯒꯤ ꯇꯣꯉꯥꯟ ꯇꯣꯉꯥꯟꯕ ꯄꯔꯐꯣꯔꯃꯦꯟꯁꯁꯤꯡ ꯌꯥꯎꯕ ꯐꯣꯇꯣꯒ꯭ꯔꯥꯐꯁꯤꯡꯁꯨ ꯔꯥꯖ꯭ꯌꯄꯥꯜꯗ ꯈꯨꯗꯣꯜ ꯇꯝꯈꯤ꯫ ꯃꯅꯤꯄꯨꯔꯗꯒꯤ ꯁ꯭ꯀ꯭ꯋꯥꯗ꯭ꯔꯣꯟ ꯂꯤꯗꯔ ꯔꯤꯖꯋꯥꯟ ꯃꯥꯂꯤꯛ ꯑꯃꯁꯨꯡ BSFꯀꯤ ꯀꯟꯁꯇꯦꯕꯜ ꯂꯩꯈꯤꯗ꯭ꯔꯕ ꯗꯤꯄꯛ ꯆꯤꯉꯥꯈꯝꯗ ꯕꯤꯔ ꯆꯀ꯭ꯔ ꯑꯃꯗꯤ 11ꯁꯨꯕ ꯄꯦꯔꯥ ꯁ꯭ꯄꯦꯁꯤꯌꯦꯜ ꯐꯣꯔꯁꯀꯤ ꯃꯦꯖꯔ ꯂꯩꯁꯥꯡꯊꯦꯝ ꯗꯤꯄꯛ ꯁꯤꯡ ꯑꯃꯁꯨꯡ 3ꯁꯨꯕ ꯑꯁꯥꯝ ꯔꯥꯏꯐꯜꯁꯀꯤ ꯔꯥꯏꯐꯜꯃꯦꯟ ꯃꯪꯂꯦꯝꯁꯥꯡ ꯋꯥꯏꯐꯩꯗ ꯁꯧꯔꯤꯌꯥ ꯆꯀ꯭ꯔ ꯄꯤꯔꯛꯄꯗ ꯃꯅꯤꯄꯨꯔꯒꯤ ꯔꯥꯖ꯭ꯌꯄꯥꯜ ꯑꯖꯣꯏ ꯀꯨꯃꯥꯔ ꯚꯜꯂꯥꯅ ꯅꯨꯡꯉꯥꯏꯕ ꯐꯣꯡꯗꯣꯛꯂꯤ꯫ ꯃꯈꯣꯏꯅ ꯊꯧꯅꯥ ꯐꯕꯒꯤ ꯃꯅꯥꯁꯤꯡ ꯑꯁꯤ ꯐꯪꯂꯛꯄꯗ BJP ꯃꯅꯤꯄꯨꯔꯒꯤ ꯄ꯭ꯔꯁꯤꯗꯦꯟꯠ ꯑꯙꯤꯀꯥꯔꯤꯃꯌꯨꯝ ꯁꯔꯗꯥ ꯗꯦꯕꯤꯅꯁꯨ ꯅꯨꯡꯉꯥꯏꯕ ꯐꯣꯡꯗꯣꯛꯂꯤ꯫ ꯕ꯭ꯔꯤꯛꯁ ꯑꯦꯒ꯭ꯔꯤꯀꯜꯆꯔ ꯀꯟꯐꯔꯦꯟꯁ ꯃꯩꯙ꯭ꯌ ꯄ꯭ꯔꯗꯦꯁꯀꯤ ꯏꯟꯗꯣꯔꯗ ꯉꯁꯤꯗꯒꯤ ꯍꯧꯈ꯭ꯔꯦ꯫ ꯑꯋꯥꯡꯕ ꯊꯥꯛꯀꯤ ꯃꯤꯐꯝ ꯑꯁꯤꯗ Brazil, Indonesia, China, Iran, South Africa, UAE ꯑꯃꯁꯨꯡ ꯑꯇꯩ ꯃꯦꯝꯕꯔ ꯂꯩꯕꯥꯛꯁꯤꯡꯒꯤ ꯃꯤꯍꯨꯠ ꯀꯥꯡꯕꯨꯁꯤꯡ ꯁꯔꯨꯛ ꯌꯥꯔꯤ꯫ ꯃꯤꯐꯝ ꯑꯁꯤꯗ ꯂꯩꯕꯥꯛ 21ꯒꯤ ꯂꯧꯎ ꯁꯤꯡꯎ ꯃꯟꯇ꯭ꯔꯤ, ꯃꯀꯣꯛ ꯊꯣꯡꯕ ꯑꯣꯐꯤꯁꯤꯌꯦꯜꯁꯤꯡ ꯑꯃꯁꯨꯡ ꯑꯈꯪ ꯑꯍꯩꯁꯤꯡꯁꯨ ꯁꯔꯨꯛ ꯌꯥꯔꯤ꯫ ꯉꯁꯤꯒꯤ ꯑꯣꯏꯅ ꯇꯣꯉꯥꯟ ꯇꯣꯉꯥꯟꯕ ꯃꯤꯐꯝ ꯀꯌꯥꯃꯔꯨꯝ ꯄꯥꯡꯊꯣꯛꯀꯅꯤ꯫ ꯃꯤꯐꯝ ꯑꯁꯤꯅ ꯈꯟꯅꯒꯗꯕ ꯃꯄꯨꯡ ꯑꯣꯏꯕ ꯋꯥꯐꯝꯁꯤꯡꯒꯤ ꯃꯅꯨꯡꯗ ꯆꯤꯟꯖꯥꯛꯀꯤ ꯑꯋꯥꯕ ꯂꯩꯍꯟꯗꯕ, ꯐꯥꯔꯝ ꯏꯅꯣꯚꯦꯁꯟ, ꯅꯣꯡꯖꯨ ꯅꯨꯡꯁꯥ ꯑꯃꯁꯨꯡ ꯑꯏꯪ ꯑꯁꯥꯒ ꯆꯨꯅꯅ ꯂꯧꯎ ꯁꯤꯡꯎ ꯇꯧꯕ, ꯂꯧꯎ ꯁꯤꯡꯎꯒꯤ ꯄꯣꯠꯊꯣꯛ ꯂꯂꯣꯟ ꯏꯇꯤꯛ ꯇꯧꯕ ꯑꯃꯁꯨꯡ ꯂꯝ ꯌꯥꯝꯅ ꯂꯩꯖꯗꯕ ꯑꯄꯤꯛꯄ ꯂꯧꯃꯤꯁꯤꯡꯗ ꯁꯛꯇꯤ ꯄꯤꯕ ꯌꯥꯎꯔꯤ꯫ ꯊꯥ ꯑꯁꯤꯒꯤ 12ꯗ ꯂꯧꯎ ꯁꯤꯡꯎ ꯃꯟꯇ꯭ꯔꯤꯁꯤꯡꯒꯤ ꯑꯈꯟꯅꯕ ꯃꯤꯐꯝ ꯄꯥꯡꯊꯣꯛꯀꯅꯤ꯫ ꯃꯤꯐꯝ ꯑꯗꯨꯅ ꯂꯝ ꯌꯥꯝꯅ ꯂꯩꯖꯗꯕ ꯑꯄꯤꯛꯄ ꯂꯧꯃꯤꯁꯤꯡ, ꯅꯨꯄꯤ ꯑꯃꯁꯨꯡ ꯅꯍꯥꯁꯤꯡꯒꯤ ꯈꯨꯠꯊꯥꯡꯗ ꯆꯤꯟꯖꯥꯛꯀꯤ ꯑꯋꯥꯠꯄ ꯂꯩꯍꯟꯗꯕ ꯍꯥꯏꯕ ꯋꯥꯐꯝ ꯃꯄꯨꯡ ꯑꯣꯏꯅ ꯈꯟꯅꯒꯅꯤ꯫ ꯖꯨꯟ 13ꯗ ꯕ꯭ꯔꯤꯛꯁ ꯂꯩꯕꯥꯛꯁꯤꯡꯒꯤ ꯃꯟꯇ꯭ꯔꯤꯁꯤꯡꯒꯤ ꯃꯤꯐꯝ ꯄꯥꯡꯊꯣꯛꯀꯅꯤ꯫ ꯍꯦꯝꯞꯇꯟ ꯁ꯭ꯀꯥꯏ ꯔꯤꯌꯦꯜꯇꯤ ꯂꯤꯃꯤꯇꯦꯗ ꯆꯦꯟꯅꯕ ꯅꯥꯔꯣꯟꯗ ꯁꯦꯜ ꯊꯩꯗꯣꯛꯄꯒꯤ ꯀꯦꯁ ꯑꯃꯒ ꯃꯔꯤ ꯂꯩꯅꯅ ꯉꯁꯤ ꯏꯟꯐꯣꯔꯁꯃꯦꯟꯠ ꯗꯥꯏꯔꯦꯛꯇꯣꯔꯦꯠꯅ ꯄꯟꯖꯥꯕ, ꯎꯠꯇꯔ ꯄ꯭ꯔꯗꯦꯁ ꯑꯃꯁꯨꯡ ꯗꯦꯜꯂꯤ NCRꯒꯤ ꯃꯐꯝ ꯇꯔꯨꯛꯇ ꯊꯤꯕ ꯍꯨꯝꯕꯒꯤ ꯊꯕꯛ ꯆꯠꯊꯔꯤ꯫ ꯃꯐꯝꯁꯤꯡ ꯑꯗꯨꯒꯤ ꯃꯅꯨꯡꯗ ꯄꯟꯖꯥꯕꯀꯤ ꯂꯨꯙꯤꯌꯥꯅꯥ ꯑꯃꯁꯨꯡ ꯖꯂꯟꯙꯔ, ꯎꯠꯇꯔ ꯄ꯭ꯔꯗꯦꯁꯀꯤ ꯕꯔꯦꯂꯤ ꯑꯃꯁꯨꯡ ꯗꯤꯜꯂꯤ ꯅꯣꯏꯗꯥ ꯔꯤꯖꯟ ꯌꯥꯎꯔꯤ꯫ EDꯒꯤ ꯑꯣꯐꯤꯁꯤꯌꯦꯜꯁꯤꯡꯅ ꯍꯥꯏ, ꯊꯤꯕ ꯍꯨꯝꯕꯒꯤ ꯊꯕꯛ ꯑꯗꯨ ꯍꯦꯝꯞꯇꯟ ꯁ꯭ꯀꯥꯏ ꯔꯤꯌꯦꯜꯇꯤ ꯂꯤꯃꯤꯇꯦꯗꯀ ꯃꯔꯤ ꯂꯩꯅꯕ ꯃꯤꯑꯣꯏꯁꯤꯡꯒꯤ ꯌꯨꯝ ꯑꯃꯁꯨꯡ ꯂꯂꯣꯟ ꯏꯇꯤꯛꯀꯤ ꯃꯐꯝꯁꯤꯡ ꯌꯥꯎꯔꯤ꯫ ꯐ꯭ꯔꯤꯗꯝ ꯐꯥꯏꯇꯔ ꯚꯒꯋꯥꯟ ꯕꯤꯔꯁꯥ ꯃꯨꯟꯗꯥꯅ ꯂꯩꯈꯤꯗꯕꯒꯤ ꯀꯨꯝꯑꯣꯟꯗ ꯉꯁꯤ ꯎꯄꯔꯥꯁꯇ꯭ꯔꯄꯇꯤ CP Radhakrishnan, Pradhan ꯃꯟꯇ꯭ꯔꯤ ꯅꯔꯦꯟꯗ꯭ꯔ ꯃꯣꯗꯤ ꯑꯃꯁꯨꯡ ꯒ꯭ꯔꯤꯍ ꯃꯟꯇ꯭ꯔꯤ ꯑꯃꯤꯠ ꯁꯥꯍꯅ ꯂꯨꯆꯤꯡꯕ ꯑꯁꯤꯒꯤ ꯃꯐꯝꯗ ꯏꯀꯥꯏ ꯈꯨꯝꯅꯕ ꯎꯠꯂꯤ꯫ ꯎꯄꯔꯥꯁꯇ꯭ꯔꯄꯇꯤꯅ ꯍꯥꯏ, ꯙꯔꯇꯤ ꯑꯕꯥꯒꯤ ꯄꯨꯟꯁꯤ ꯑꯁꯤ ꯊꯧꯅꯥ, ꯏꯁꯥꯒꯤ ꯏꯖꯠ ꯑꯃꯁꯨꯡ ꯑꯆꯨꯝꯕꯒꯤꯗꯃꯛ ꯍꯟꯕ ꯂꯩꯇꯕ ꯐꯤꯔꯦꯞꯀꯤ ꯈꯨꯗꯝꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏ, ꯕꯤꯔꯁꯥ ꯃꯨꯟꯗꯥꯅ ꯏꯁꯤꯡ, ꯎꯃꯪ ꯑꯃꯁꯨꯡ ꯂꯝ ꯉꯥꯛ ꯁꯦꯟꯗꯨꯅ ꯊꯝꯅꯕ ꯃꯤꯔꯝ ꯁꯥꯁꯟꯒꯤ ꯃꯥꯌꯣꯛꯇ ꯍꯟꯕ ꯂꯩꯇꯕ ꯊꯧꯅꯥꯒ ꯂꯣꯏꯅꯅ ꯂꯥꯟꯊꯦꯡꯅꯔꯤ꯫ ꯒ꯭ꯔꯤꯍ ꯃꯟꯇ꯭ꯔꯤ ꯑꯃꯤꯠ ꯁꯥꯍꯅ ꯍꯥꯏ, ꯚꯒꯋꯥꯟ ꯕꯤꯔꯁꯥ ꯃꯨꯟꯗꯥꯅ ꯎꯜꯒꯨꯂꯥꯟ ꯏꯍꯧꯒꯤ ꯈꯨꯠꯊꯥꯡꯗ ꯕ꯭ꯔꯤꯇꯤꯁ ꯁꯥꯁꯟꯒꯤ ꯃꯥꯌꯣꯛꯇ ꯅꯤꯡꯇꯝꯕꯒꯤ ꯈꯣꯜꯂꯥꯎ ꯀꯌꯥ ꯂꯥꯎꯈꯤ꯫ ꯀꯣꯡꯒꯣꯗ ꯂꯩꯕꯥꯛ ꯑꯗꯨꯒꯤ ꯅꯣꯡꯄꯣꯛ ꯊꯪꯕ ꯁꯔꯨꯛꯇ ꯏꯕꯣꯂꯥ ꯂꯥꯏꯅꯥ ꯁꯟꯗꯣꯔꯛꯂꯦ ꯍꯥꯏꯅ ꯂꯥꯎꯊꯣꯛꯈꯤꯕ ꯊꯥ ꯑꯃ ꯐꯥꯗ꯭ꯔꯤꯉꯩꯗ ꯃꯤ 100 ꯍꯦꯟꯅ ꯁꯤꯈ꯭ꯔꯦ꯫ ꯈ꯭ꯋꯥꯏꯗꯒꯤ ꯅꯧꯅ ꯁꯟꯗꯣꯔꯛꯂꯤꯕ ꯏꯕꯣꯂꯥ ꯂꯥꯏꯅꯥ ꯑꯁꯤ ꯌꯥꯝꯅ ꯇꯥꯡꯅ ꯊꯣꯛꯄ ꯕꯨꯟꯗꯤꯕꯨꯒꯩꯔꯣ ꯀꯧꯕ ꯚꯥꯏꯔꯁ ꯑꯃꯅ ꯁꯟꯗꯣꯔꯛꯄꯅꯤ꯫ ꯄꯥꯎ ꯂꯣꯏꯖꯔꯦ꯫